Sobitana, Jambia, tumthodana, maidu muthatlo. Izina, oh. Maidu muthatlaga, pamungduda hippi. Suresh ka moibanigi, photo du mu yengi. Susut amuk kapi, mapana tapna tholai. Balcony du da leplaga, thadu yengi. Mabil, magi office ki file khara check tawri. Thongnau du dagi, isi hoigi building du ui. Mi yama lepagi mami tabadu da. Soilawi. Kaino side. Hairaga, magi balcony dugi, maidu pulap thali. Izina. As. Mapi du taithui. Mabil na. Nangoy. Makutu hairi. Hi. Izi. Kaino haina mangak nomlai. Mabil na. Kopi malu tawisi. Heroine sarga. Thadaga yenga. Misingse. Wakhalse chazani ko tawisi. Mathanta masu filam ni kaina khalam doini ko. Izina. Kaino sina mathanta pangnok da no isina. Ngawr ba kaino. Mabil makhonda khara kana lawri. Hey, dramatic. Izina. Imung niya sangai. Ngayaktang itanda thamoy kaibong kasi. Amda kang masana ti uwi ba. Mabil na. Jangre ni. Ikara ba kaino. Heroine saram maga. Kananong phone to sina. Tiinga kansida. Hello? Nupi mana. Mabil. Nang Manipur da thola ba. Mabil na. Kaya no da. Tholak di. Ay su thukningi pon. Nupi du na. Nang ngarang numidang wairam. Waking chengu ure haina. Inaw nupi na didami. Mabil na. Natlam moida. Aman mo irungani. Ay tholak di. Nupi du na. Oy da bangang no. Photo thakri do. Yingo. Nang na natabra na. Ay buwangaw bidong na. Ay se. Nang masakhang da braba. Mabil. Photo do yengi. Sidi. Ay mali ni. Ay ni pura. Ay ni. Masam kasi. Nupi du na. Nangay se. Play tawira. Nung tasupon tarokte. Tawa supay de. Sinagagi pay rey no. Ay nang wanda. Hay do wayam le. Amtangon na mapami. Ay tabak kitang sinba. Adugini. Nupi du na. Yare. Nang kangabani. Kayam tahira no ingon na. Ay thamagi. Mabil na. Hoy. Nupi du na. Hoy kay naga. Nang. Ay na taray-taray to kani kangano na. Mabil na. Kay no. Ay di. Lagdang nagnaraga. Noy na propose tar ko na tro. Nupi du na. Noy na ba? Mabil na. Nang mingdo kay hay bano. Ay si. Save ta wake ta kaw ba. Ming kang nga di. Ay. Wari sunisingag kani. Nupi du na. Noy na pakaw eh. Kang bra. Usitri ni kain. Mabil na. Kananing singdoy no. Naming niya na. Toybi. Tombi. Chawbi ni sunate. Scientific name man magagta kananing singdoy na dubo. Nupi du na. Taning dre na. Napunsi do. Nupi ti kang ano na. Mabil na. Oh. Madumag na yung pamzaba. Nupi du saw na. Pondo ka kre. Nung tilni, Izi, mapanda, table tun putok laga, hangsit lang laga. Job ko yengi, magi laptop tu putok laga. Mabil na. Tapi sana hai bra. Magi design si phase. Ay ngono ren samit tawhan biro manager. Manager na. Oy sir. Mabil na. Selection notice thok to ni. Mathang manta. London Spring Sogi aduna waxing se. Phaza tawro hayo. Pazaba khandoy ni. Manager na. Oy sir. Mabil na. Kasi payday su tarongani. Manager. July gi. 500 hengat po kaw ni. Employees ngay gi. Ay sa lagi. Manager do na. Pani sir. Gari do yang na tawraga. Mayum dahan kre Mabil. Easy. Masam do nalaga. Ang sit. Interview se. Kala di pani da. Hentoy bigi text sama lai. Hayang tabang amta jasi bani. Pinaw di liplo wayari. Easy na. Kay tabang no. Text to hali.
ꯍꯦꯟꯊꯣꯏꯅ ꯆꯠꯁꯦꯕ ꯍꯣꯔꯦꯟ ꯀꯣꯏꯅ ꯐꯥꯎꯅꯔꯁꯤ ꯑꯩ ꯃꯤꯇꯤꯡ ꯑꯋꯥꯔ ꯌꯧꯔꯛꯏ ꯏꯖꯤ ꯃꯊꯟꯇ ꯉꯥꯡꯉꯤ ꯌꯨꯝꯗꯒꯤ ꯃꯄꯥꯟꯒ ꯊꯣꯛꯅꯤꯡꯗ꯭ꯔꯀꯥꯟꯁꯤꯗ ꯃꯣꯏꯒꯤꯅ ꯃꯔꯣꯜ ꯑꯃ ꯂꯥꯏꯁꯦ ꯁꯨꯛꯂꯩ ꯂꯩꯇꯦ ꯑꯩꯅ ꯉꯁꯤꯐꯥꯎ ꯅꯤꯡꯕ ꯃꯌꯥꯝꯁꯦ ꯑꯝꯇ ꯍꯦꯛ ꯊꯨꯡꯗꯦ ꯑꯩꯅ ꯁꯨꯝ ꯁꯥꯎꯔꯛꯇꯅ ꯂꯥꯏꯒꯅꯦ ꯈꯣꯏꯔꯝꯃꯣꯏꯗꯣꯏꯅꯦ ꯑꯝꯇ ꯀꯅꯥꯅꯣ ꯒꯥꯔꯤꯅꯦꯅ ꯑꯣꯟꯊꯣꯛꯅ ꯀꯟꯅ ꯊꯧꯔꯦꯗ ꯃꯈꯥꯗ ꯌꯦꯡꯊꯔꯛꯏ ꯃꯥꯕꯤꯜ ꯆꯪꯉꯛꯄꯗꯨ ꯎꯏ ꯃꯣꯏꯒꯤ ꯒꯦꯠꯇ ꯅꯨꯄꯤ 4-5ꯗꯤ ꯁꯨꯔꯝꯃꯅꯤ ꯉꯁꯥꯏꯗꯒꯤ ꯃꯣꯏ ꯒꯦꯁ ꯂꯥꯛꯑꯝꯃꯤꯁꯤ ꯀꯩꯗ ꯄꯥꯝꯃꯤꯅꯣ ꯑꯁꯨꯛ ꯌꯥꯝꯅ ꯃꯃꯤꯠ ꯌꯥꯝꯕ ꯅꯨꯄꯥꯁꯤꯕꯣ ꯃꯁꯛꯁꯤꯗ ꯑꯣꯏꯔꯝꯅꯤ ꯅꯠꯇ꯭ꯔꯒ ꯄꯩꯁꯥ ꯄꯥꯏꯕꯒꯤ ꯁꯨꯔꯦꯁꯀꯨꯝꯕꯒꯤ ꯖꯥꯠ ꯑꯣꯏꯔꯝꯗꯣꯏꯅꯦ ꯁꯤ ꯑꯣꯔꯦꯁꯤ ꯎꯕꯗ ꯃꯥꯕꯤꯜ ꯃꯥꯒꯤ ꯀꯥꯗ ꯍꯤꯞꯄꯤ ꯊꯣꯡꯅꯥꯎꯗꯒꯤ ꯏꯖꯤꯅ ꯃꯊꯟꯇ ꯃꯨꯔꯨꯝ ꯁꯣꯟꯕꯗꯨ ꯎꯏ ꯑꯥꯏ ꯑꯁꯤ ꯅꯨꯄꯤꯁꯦ ꯁꯥꯏꯀꯤ ꯂꯩꯕ꯭ꯔꯥ ꯀꯩꯅꯣꯝ ꯇꯧꯏꯅꯦ ꯉꯔꯥꯡꯁꯨ ꯀꯞ ꯂꯩꯔꯝꯃꯤ ꯑꯁꯤꯅ ꯃꯊꯟꯇ ꯋꯥꯔꯤ ꯁꯥꯟꯅꯩ ꯃꯃꯥ ꯃꯄꯥꯅꯒ ꯁꯤꯕꯨ ꯑꯝꯇ ꯈꯪꯖꯥꯠꯂꯣ ꯁꯤꯕꯣ ꯃꯐꯤ ꯃꯔꯣꯜꯗꯨ ꯍꯣꯡꯗꯣꯛꯂꯒ ꯊꯣꯛꯂꯛꯏ ꯕꯦꯜꯀꯣꯅꯤꯗ ꯑꯗꯨꯒ ꯇꯞꯇꯥꯏ ꯀꯟꯅ ꯂꯥꯎꯔꯛꯏ ꯋꯣꯏ ꯏꯖꯤ ꯈꯨꯝꯗꯦ ꯀꯩꯝꯇ ꯈꯨꯝꯗꯦ ꯃꯨꯟꯅ ꯌꯦꯡꯂꯛꯏ ꯃꯥꯕꯤꯜꯅ ꯅꯪ ꯅꯊꯟꯇ ꯗ꯭ꯔꯃꯥ ꯌꯥꯝ ꯀꯨꯝꯃꯤꯗꯣ ꯀꯃꯥꯏꯅ ꯇꯧꯔꯤꯅꯣ ꯑꯗꯨꯕꯣ ꯏꯖꯤ ꯄꯨꯊꯣꯔꯛꯂꯤꯕ ꯂꯦꯞꯇꯣꯞ ꯀꯞ ꯕꯣꯏꯒꯗꯨ ꯃꯈꯨꯠ ꯑꯅꯤꯅ ꯄꯥꯏꯈꯠꯇꯨꯅ ꯏꯃꯨꯡ ꯆꯪꯈ꯭ꯔꯤ ꯐꯩꯔꯤ ꯌꯦꯡꯂꯝꯂꯒ ꯃꯥꯒꯤ ꯐꯃꯨꯡꯗ ꯄꯨꯂꯞ ꯊꯝꯗꯨꯅ ꯊꯣꯡꯅꯥꯎꯗꯨꯗ ꯌꯦꯡꯉꯤ ꯃꯥꯕꯤꯜꯅ ꯆꯦꯞꯊ ꯂꯛꯅꯕꯗꯨ ꯎꯕꯗ ꯄꯔꯗꯥꯒꯗꯣ ꯂꯣꯏꯅ ꯆꯤꯡꯁꯤꯜꯂꯒ ꯐꯃꯨꯡꯗ ꯂꯣꯡꯅ ꯍꯤꯞꯄꯤ ꯀꯩ ꯊꯕꯛꯅꯣ ꯑꯗꯨꯅ ꯍꯌꯦꯡ ꯆꯠꯁꯤ ꯀꯥꯏꯅ ꯑꯃꯨꯛ ꯇꯧꯔꯤꯁꯤꯅ ꯀꯩꯗꯧꯕ ꯑꯣꯏꯖꯥꯠꯅꯣ ꯃꯥꯕꯤꯜꯅ ꯃꯁꯛꯁꯦ ꯑꯗꯨꯝ ꯌꯥꯏ ꯃꯁꯤ ꯅꯨꯄꯤꯁꯦ ꯀꯥꯟꯗꯦ ꯊꯕꯛ ꯉꯥꯏꯍꯥꯛ ꯇꯧꯒꯦ ꯑꯗꯨꯒ ꯀꯩꯅꯣ ꯆꯥꯔꯨꯕ ꯍꯥꯏꯗꯨꯅꯤ ꯋꯥꯏꯗ ꯄꯨꯟꯁꯤꯁꯤ ꯋꯥꯏꯗ ꯍꯦꯟꯊꯣꯏꯕꯤ ꯅꯨꯡꯊꯤꯜꯒꯤ ꯄꯨꯡ 1 ꯇꯥꯔꯛꯄ ꯑꯗꯨꯋꯥꯏꯗ ꯒꯦꯠꯇꯒꯤ ꯍꯣꯔꯟꯗꯨ ꯀꯟꯅ ꯈꯣꯡꯂꯛꯏ ꯏꯖꯤꯅ ꯊꯣꯛꯂꯛꯑꯦ ꯀꯩꯅꯣ ꯈꯪꯗꯦ ꯑꯗꯨꯌꯥꯝ ꯀꯟꯅ ꯂꯥꯎꯔꯤꯗꯨ ꯀꯩꯅꯣ ꯑꯉꯥꯎꯕꯤ ꯍꯥꯏꯁꯤꯅꯤ ꯍꯦꯟꯊꯣꯏꯕꯤꯅ ꯑꯁ ꯀꯩ ꯗ꯭ꯔꯦꯁꯅꯣ ꯈꯔ ꯄꯣꯁ ꯇꯥꯅ ꯂꯥꯛꯎꯅ ꯇꯦꯛꯁ ꯊꯥꯈ꯭ꯔꯒ ꯏꯖꯤꯗꯨ ꯃꯁꯝ ꯀ꯭ꯂꯤꯞꯅ ꯆꯞꯄꯤ ꯃꯁꯝ ꯃꯅꯥ ꯑꯃꯅꯤꯁꯨ ꯂꯤꯠꯊꯔꯤ ꯁ꯭ꯋꯤꯠ ꯁꯥꯔꯠ ꯑꯃꯒ ꯖꯣꯒꯔ ꯄꯦꯟ ꯑꯃꯒ ꯑꯌꯨꯛ ꯅꯨꯃꯤꯗꯥꯡꯒꯤ ꯆꯝꯄꯜ ꯑꯃꯒꯅꯤ ꯊꯣꯛꯂꯛꯏꯗꯨ ꯑꯝꯇ ꯍꯧꯗꯣꯔꯣ ꯆꯠꯂꯣ ꯏꯖꯤꯅ ꯀꯩ ꯁꯦꯠꯇꯣꯔꯤꯒꯦ ꯀꯥꯏ ꯆꯠꯇꯣꯏꯅꯣ ꯃꯥꯕꯤꯜ ꯅꯥꯀꯜꯗꯒꯤ ꯐꯖꯩꯀꯣ ꯍꯦꯟꯊꯣꯏꯕꯤ ꯄꯩꯅ ꯌꯦꯡꯗꯨꯅ ꯃꯤ ꯎꯁꯤꯠꯇ꯭ꯔꯤꯔꯅ ꯏꯖꯤꯅ ꯃꯅꯧꯅꯨꯀꯣ ꯑꯁꯤ ꯉꯥꯎꯕꯅꯤ ꯃꯥꯕꯤꯜ ꯅꯣꯛꯐꯦ ꯇꯧꯁꯤꯜꯂꯝꯂꯒ ꯗꯨꯀꯥꯟꯂꯣꯝꯗ ꯆꯪꯈ꯭ꯔꯤ ꯍꯦꯟꯊꯣꯏꯕꯤꯅ ꯅꯪ ꯀꯦꯔꯛꯑꯔꯣꯏꯗ꯭ꯔꯥ ꯏꯖꯤꯅ ꯀꯥꯏꯗꯅꯣ ꯍꯥꯏꯕ ꯆꯠꯇꯣꯏꯁꯦ ꯍꯦꯟꯊꯣꯏꯕꯤ ꯒꯥꯔꯤꯗꯒꯤ ꯀꯨꯝꯊꯔꯒ ꯏꯖꯤꯗꯨ ꯐꯨꯕꯣꯏ ꯆꯤꯡꯕꯣꯏ ꯅꯝꯗꯅ ꯆꯤꯡꯈ꯭ꯔꯤ ꯏꯃꯨꯡꯂꯣꯝꯗ ꯉꯥꯏꯍꯥꯛ ꯂꯩꯔꯒ ꯃꯐꯤ ꯃꯔꯣꯜ ꯍꯤꯌꯔ ꯁ꯭ꯇꯥꯏꯜꯗꯨ ꯆꯦꯟꯖ ꯇꯧꯍꯜꯂꯒ ꯊꯣꯛꯃꯤꯟꯅꯔꯛꯏ ꯏꯖꯤꯅ ꯅꯪ ꯊꯕꯛꯁꯦ ꯑꯩ ꯁꯨꯝ ꯀꯤꯔꯦꯀꯣ ꯍꯦꯟꯊꯣꯏꯕꯤꯅ ꯕꯦꯝꯃ ꯌꯣꯜꯂꯣꯏꯒ ꯀꯩꯁꯨ ꯑꯩ ꯌꯣꯜꯂꯣꯏ ꯍꯥꯏꯁꯤꯅꯤ ꯑꯩ ꯅꯪ ꯌꯣꯟꯐꯝꯒ ꯂꯩꯇꯦ ꯌꯥꯝꯅꯅꯦ ꯍꯥꯏꯅꯤꯡꯗ꯭ꯔꯦ ꯇꯣꯡꯉꯣ ꯑꯝꯇ ꯑꯅꯤꯗꯨ ꯀꯦꯐꯤ ꯑꯃꯗ ꯌꯧꯔꯛꯏ ꯂꯤꯐ ꯂꯧꯕ ꯐꯔꯛ ꯇꯥꯔꯅꯤ ꯍꯥꯏꯔꯝꯕ ꯄꯦꯅꯥꯎꯗꯨꯁꯨ ꯐꯝꯂꯝꯃꯤ ꯅꯨꯄꯥ 2 ꯑꯃꯁꯨ ꯅꯥꯀꯟꯗ ꯌꯥꯎꯔꯤ ꯃꯣꯏ ꯆꯪꯉꯛꯄ ꯎꯕꯗ ꯄꯦꯅꯥꯎꯗꯨ ꯃꯈꯨꯠ ꯃꯁꯥ ꯍꯥꯏꯔꯛꯏ ꯍꯦꯟꯊꯣꯏꯕꯤꯅ ꯐꯃꯨꯡꯒꯗꯣ ꯊꯋꯥꯏꯅ ꯏꯖꯤꯒ ꯅꯨꯄꯥ ꯑꯃꯒ ꯊꯪꯅꯅ ꯐꯝꯍꯜꯂꯤ ꯅꯨꯄꯥꯗꯨꯅ ꯀꯩ ꯆꯥꯁꯤꯒꯦ ꯑꯗꯨꯗꯤ ꯏꯖꯤ ꯉꯛꯂꯞ ꯇꯧꯅ ꯃꯃꯥꯟꯅꯕꯤ ꯑꯅꯤꯗꯨꯗ ꯀꯩꯅꯣ ꯀꯅꯥꯅꯣ ꯍꯪꯉꯤ ꯑꯅꯤꯗꯨꯁꯨ ꯎꯁꯤꯟꯅꯗꯦ ꯄꯦꯅꯥꯎꯅ ꯏꯖꯤ ꯀꯩ ꯆꯥꯁꯦ ꯍꯥꯏꯅꯣ ꯍꯥꯏꯈ꯭ꯔꯣꯗꯅ ꯅꯥꯀꯟꯗꯁꯨ ꯀꯩꯅꯣ ꯂꯩꯔꯦ ꯏꯖꯤꯅ ꯑꯩꯗꯤ ꯑꯃ ꯍꯦꯛꯇ ꯌꯥꯏꯗ ꯂꯣꯏꯅ ꯑꯗꯨꯝ ꯆꯥꯏ ꯅꯨꯄꯥꯗꯨꯅ ꯄꯣꯛꯁꯣ ꯏꯖꯤꯅ ꯑꯧ ꯑꯗꯨꯁꯨ ꯃꯃꯥꯟꯅꯕꯤ ꯑꯅꯤꯗꯨꯅ ꯄ꯭ꯔꯣꯛ ꯆꯥꯛꯅ ꯌꯦꯡꯂꯤ ꯏꯖꯤꯗ ꯑꯗꯨꯒ ꯅꯣꯛꯁꯤꯟꯅꯩ ꯐ꯭ꯔꯥꯏꯗ ꯔꯥꯏꯁ ꯇꯧꯔꯁꯤꯔ ꯁꯥꯔ ꯅꯨꯄꯥꯗꯨꯅ ꯗꯤꯅꯥ ꯐ꯭ꯔꯥꯏꯗ ꯔꯥꯏꯁꯁꯦ 3 ꯍꯥꯏꯔꯝꯃꯨ ꯆꯤꯀꯟ ꯑꯣꯏꯍꯜꯂꯁꯤ ꯃꯌꯥꯝ ꯌꯥꯔꯕ ꯅꯠꯇ꯭ꯔꯣ ꯍꯦꯟꯊꯣꯏꯕꯤꯅ ꯌꯥꯏꯌꯦ ꯄꯦꯅꯥꯎꯅ ꯑꯧ ꯁꯥꯔ ꯅꯨꯄꯥꯗꯨꯅ ꯑꯗꯨꯗꯤ ꯗ꯭ꯔꯤꯡꯛꯁꯦ ꯅꯨꯡꯊꯤꯜꯁꯨ ꯑꯣꯏ ꯃꯣꯖꯤꯇꯣꯔ ꯖꯨꯁ ꯑꯃ ꯂꯧꯔꯁꯤ ꯐ꯭ꯂꯦꯚꯔ ꯍꯥꯏꯅꯤꯡꯕꯗꯨꯁꯨ ꯍꯥꯏꯈ꯭ꯔꯒꯦ ꯄꯦꯅꯥꯎꯅ ꯑꯗꯨꯝ ꯃꯥꯅ ꯄꯨꯂꯞ ꯂꯧꯔꯁꯅꯤꯗ ꯁꯥꯔ ꯗꯤꯅꯥ ꯅꯨꯄꯥꯗꯨꯒꯤ ꯃꯅꯥꯛꯇ ꯇꯞꯅ ꯅꯣꯟꯊꯗꯨꯅ ꯆꯤꯔꯣꯜ ꯇꯧꯏ ꯁꯥꯔ
ꯑꯩꯅ ꯍꯥꯏꯕ ꯍꯩꯇꯕ ꯃꯃꯤꯡ ꯌꯥꯎꯏ꯫ ꯑꯝꯇ ꯄꯨꯟꯅ ꯅꯨꯄꯥ ꯑꯅꯤꯗꯨ ꯍꯧꯒꯠꯃꯤꯟꯅꯈ꯭ꯔꯦ꯫ ꯄꯦꯅꯥꯎꯅ "ꯏꯖꯤ, ꯅꯪ ꯐꯖꯅ ꯀꯧꯕ ꯃꯤꯗꯣ ꯉꯥꯎꯔꯤ ꯐꯩꯔꯤ ꯇꯧꯔꯛꯀꯅꯨ ꯀꯣ ꯃꯤ ꯃꯥꯡꯗ꯫ ꯑꯁꯦ ꯗꯣꯛꯇꯔꯅꯦ ꯗꯣꯛꯇꯔ, ꯐꯈ꯭ꯔꯖꯥꯠꯅꯤ꯫ ꯅꯪꯅ ꯈꯪꯅꯅꯕ ꯁꯤꯜꯂꯤꯅꯦ ꯑꯩꯒꯤꯁꯦ." ꯏꯖꯤꯅ "ꯑꯣ, ꯅꯔꯁ ꯏꯕꯦꯝꯃꯅ ꯁꯤꯟꯕꯤꯔꯤꯕ? ꯉꯝꯃꯔꯣꯏꯆꯣ, ꯑꯍꯟ ꯌꯥꯝ ꯃꯥꯜꯂꯤ." ꯍꯦꯟꯊꯣꯏꯕꯤꯅ "ꯑꯗꯨ ꯑꯣꯏꯔꯒꯅ ꯑꯩꯅ ꯍꯥꯏꯕ ꯃꯤꯗꯣ ꯑꯃꯨꯛ ꯇ꯭ꯔꯥꯏ ꯇꯧꯒꯦꯔꯣ?" ꯏꯖꯤꯅ "ꯌꯥꯔꯦ ꯎꯀꯤꯜ ꯏꯃꯥꯟꯅꯕꯤ, ꯅꯪꯅ ꯑꯃꯨꯛ ꯎꯀꯤꯜ ꯅꯨꯄꯥ ꯁꯤꯟꯕꯤꯗꯣꯏꯔꯥ? ꯄꯥꯝꯖꯗ꯭ꯔꯦ ꯑꯩ ꯅꯨꯄꯥꯒ ꯑꯝꯇ." ꯄꯦꯅꯥꯎꯅ "ꯍꯦꯟꯊꯣꯏꯕꯤ, ꯑꯝꯇ ꯉꯥꯏꯈꯣ, ꯑꯩꯈꯣꯏ ꯁꯥꯔꯁꯦ ꯐꯕꯅꯤ, ꯔꯣꯅꯥꯜ ꯀꯧꯕꯅꯤ, ꯑꯝꯇ ꯑꯁꯤ ꯈꯪꯅꯍꯟꯁꯦ꯫ ꯅꯪꯒꯤꯗꯣ ꯉꯥꯏꯈꯣ, ꯑꯁꯦ ꯃꯤ ꯅꯨꯄꯤꯒ ꯀꯣꯏꯗꯝꯅꯤꯀꯣ, ꯕꯥꯃꯣꯟꯅꯤ, ꯑꯗꯨꯁꯨ ꯌꯥꯝ ꯆꯝꯕ, ꯅꯤꯁꯥ ꯄꯁꯥꯒꯁꯨ ꯇꯧꯕ ꯃꯤꯁꯨ ꯅꯠꯇꯦ, ꯅꯨꯄꯤꯗ ꯆꯒꯠ ꯇꯧꯗꯕꯅꯤ." ꯏꯖꯤ ꯇꯥꯅꯤꯡꯗꯦ ꯍꯥꯏꯕꯒꯤ ꯃꯇꯥꯒꯨꯝ ꯅꯥꯀꯟꯗ ꯂꯩꯔꯤꯕ ꯏꯁꯤꯡ ꯕꯣꯇꯜ ꯑꯆꯧꯕꯗꯨ ꯒꯨꯔꯨ ꯒꯨꯔꯨ ꯊꯛꯆꯤꯜꯂꯤ꯫ ꯑꯗꯨꯒ ꯃꯃꯥꯟꯅꯕꯤ ꯑꯅꯤꯗꯨꯗ "ꯑꯩ ꯈꯤꯔꯦꯗꯤ ꯈꯤꯔꯦ." ꯔꯣꯅꯥꯜ ꯇꯞꯅ ꯐꯝꯊꯔꯛꯇꯨꯅ "ꯁꯣꯝꯒꯤ ꯃꯤꯡꯅ ꯑꯖꯤꯀꯣ?" ꯏꯖꯤꯅ "ꯅꯠꯇꯦ, ꯏꯖꯤ ꯍꯥꯏꯕ." ꯔꯣꯅꯥꯜꯅ "ꯑꯣ, ꯁꯣꯔꯤ, ꯑꯗꯣ ꯁꯣꯝꯗꯤ ꯀꯩ ꯍꯣꯠꯅꯕꯤꯔꯤꯒꯦ?" ꯏꯖꯤ ꯁꯣꯔ ꯑꯃ ꯍꯣꯟꯗꯣꯛꯂꯒ "ꯊꯕꯛ ꯀꯩꯝ ꯇꯧꯗꯦ, ꯇꯧꯅꯕ ꯀꯟꯅ ꯍꯣꯠꯅꯖꯔꯤ." ꯁꯨꯈꯟꯗꯤ ꯈꯟꯗꯕ ꯑꯃꯨꯛ ꯃꯌꯥꯗꯣ ꯇꯞꯇꯥꯏ ꯐꯥꯛꯇꯣꯛꯀꯩ ꯅꯣꯛꯁꯤꯜꯂꯤ꯫ ꯔꯣꯅꯥꯜꯅ "ꯃꯥꯏ ꯈꯟꯖꯔꯛꯁꯅꯤꯗ, ꯆꯍꯤꯁꯨ ꯅꯧꯔꯤꯕ ꯃꯥꯜꯂꯤ, ꯃꯇꯝ ꯂꯩꯔꯤꯁꯤꯕꯨ, ꯅꯣꯡꯃ ꯅꯠꯇ꯭ꯔꯒ ꯅꯣꯡꯃꯗꯤ ꯃꯥꯏ ꯁꯣꯏꯗꯅ ꯄꯥꯛꯀꯅꯤꯗ." ꯏꯖꯤꯅ "ꯑꯗꯨ ꯑꯁꯥꯗꯅꯤ ꯑꯩꯅ ꯍꯤꯡꯂꯤꯁꯤ." ꯔꯣꯅꯥꯜꯅ "ꯑꯗꯣ ꯀꯩꯀꯩ ꯊꯕꯛ ꯊꯥꯖꯤꯜꯂꯤꯅꯣ? ꯀꯩ ꯂꯥꯏꯟꯗꯅꯣꯕ?" ꯏꯖꯤꯅ "ꯗꯤꯖꯥꯏꯅꯤꯡꯅꯤꯗ, ꯈꯪꯗꯦ ꯑꯩꯁꯨ ꯇꯧꯔꯤꯁꯤ, ꯉꯝꯅ ꯉꯝꯅꯕ ꯑꯗꯨꯅꯤ, ꯆꯍꯤꯁꯨ ꯍꯥꯏꯅ 25 ꯁꯨꯖꯤꯜꯂꯛꯀꯗꯧꯔꯦ, ꯈꯨꯠꯇꯅ ꯁꯤꯀꯤ ꯑꯃ ꯊꯣꯛꯇꯦ, ꯈꯪꯗ꯭ꯔꯦꯗ ꯑꯩ ꯄꯨꯟꯁꯤꯁꯦ, ꯅꯨꯄꯥ ꯍꯥꯏꯔ ꯃꯊꯣꯡ ꯆꯥꯕ ꯑꯝꯇ ꯊꯦꯡꯅꯖꯗ꯭ꯔꯤ." ꯍꯦꯟꯊꯣꯏꯕꯤꯅ ꯇꯦꯕꯜ ꯃꯈꯥꯗꯨꯗꯒꯤ ꯏꯖꯤꯒꯤ ꯃꯈꯣꯡꯗꯨꯗ ꯀꯟꯅ ꯀꯧꯁꯤꯜꯂꯛꯏ꯫ ꯄꯦꯅꯥꯎꯁꯨ ꯅꯣꯛꯅꯤꯡꯗꯕ ꯃꯤꯅꯣꯛ ꯑꯃꯒ ꯏꯖꯤꯗ ꯌꯦꯡꯂꯛꯏ꯫ ꯏꯖꯤ ꯆꯩꯅꯥ ꯍꯥꯏꯐꯦꯠ ꯈꯥꯡꯂꯒ ꯁꯨꯒꯠꯂꯤ, ꯑꯗꯒꯤ ꯇꯨꯃꯤꯟ ꯂꯩꯈ꯭ꯔꯦ꯫ ꯔꯣꯅꯥꯜꯗꯣ ꯅꯣꯛꯃꯤ ꯇꯧꯔꯛꯏ ꯏꯖꯤꯒꯤ ꯋꯥꯔꯤꯗꯨꯗ꯫ ꯗꯤꯟꯅꯥꯅ "ꯃꯌꯥꯝ ꯆꯥꯅꯕ ꯌꯧꯔꯛꯏ, ꯋꯥꯔꯤꯁꯨ ꯅꯨꯡꯉꯥꯏꯔꯤ, ꯑꯗꯣ ꯋꯥꯔꯤꯗꯣ ꯆꯥꯅ ꯑꯗꯨꯝ ꯇꯧꯔꯁꯤ." ꯄꯦꯅꯥꯎ ꯅꯣꯛꯂꯒ "ꯁꯥꯔ, ꯍꯌꯦꯡ ꯍꯪꯆꯤꯠꯀꯤ ꯊꯔꯁꯗꯦꯒꯤ ꯄ꯭ꯔꯣꯒ꯭ꯔꯥꯝ ꯑꯃ ꯂꯩ ꯍꯥꯏꯕꯗꯣ ꯂꯥꯛꯇꯣꯏ ꯅꯠꯇ꯭ꯔꯣ?" ꯔꯣꯅꯥꯜꯅ "ꯑꯩꯁꯦ ꯑꯗꯨꯒꯤ ꯅꯨꯃꯤꯠꯇꯣ ꯀꯌꯥꯗꯤ ꯊꯥꯖꯗꯦꯕꯨ." ꯏꯖꯤꯅ "ꯀꯩ ꯄ꯭ꯔꯣꯒ꯭ꯔꯥꯝꯅꯣ?" ꯄꯦꯅꯥꯎꯅ "ꯏꯁꯩ ꯀꯩꯀꯥ ꯖꯒꯣꯏ ꯂꯣꯏꯅ ꯁꯨꯔꯤ, ꯂꯥꯛꯅꯤꯡꯕ꯭ꯔꯣ?" ꯏꯖꯤꯅ "ꯊꯔꯁꯗꯦꯁꯦ ꯀꯩꯗꯧꯉꯩꯅꯣ? ꯑꯩꯅ ꯍꯥꯏꯗꯤ ꯀꯌꯥꯝ ꯋꯥꯠꯂꯤꯒꯦ ꯍꯥꯏꯕ." ꯄꯦꯅꯥꯎ ꯐꯩ ꯌꯦꯡꯂꯒ "ꯗꯦꯠ 12ꯇ." ꯏꯖꯤꯅ "ꯂꯥꯛꯀꯦꯗꯨꯗꯤ." ꯔꯣꯅꯥꯜꯗꯣ ꯍꯥꯏꯐꯦꯠ ꯌꯦꯡꯂꯛꯏ꯫ ꯄꯦꯅꯥꯎꯅ "ꯌꯥꯔꯁꯦ, ꯑꯗꯣ ꯆꯥꯅꯕꯗꯣ ꯃꯥꯡꯗ ꯂꯩꯔꯒ ꯉꯥꯡꯂꯤꯕꯁꯦ ꯍꯧꯅꯗꯦ, ꯆꯥꯔꯁꯤ, ꯁꯥꯔꯁꯨ ꯆꯠꯅꯤꯡꯉꯝꯃꯅꯤ." ꯔꯣꯅꯥꯜꯅ "ꯌꯥꯏꯗ, ꯅꯣꯡ ꯐꯥꯗꯣꯛꯅꯤ, ꯅꯣꯏ ꯃꯌꯥꯝꯒ ꯑꯦꯟꯖꯣꯏ ꯇꯧꯕꯁꯨ ꯀꯩꯁꯨ ꯀꯥꯏꯗꯦꯗ, ꯑꯦꯚ꯭ꯔꯤ ꯑꯋꯥꯔ ꯍꯣꯁꯄꯤꯇꯥꯜꯗ ꯁꯨꯝ ꯂꯩꯕꯁꯤꯁꯨ ꯅꯣꯔꯃꯦꯜ ꯂꯥꯏꯐꯇꯣ ꯃꯤꯁ ꯇꯧꯔꯤ ꯄꯣꯠꯅꯤ ꯑꯩꯈꯣꯏꯁꯨ." ꯏꯖꯤꯅ "ꯑꯗꯨꯅꯤ, ꯑꯩꯁꯨ ꯑꯩꯈꯣꯏ ꯃꯥꯅ ꯗꯣꯛꯇꯔ ꯇꯝꯍꯟꯗꯣꯏ ꯇꯧꯔꯝꯃꯦꯕ, ꯑꯗ ꯑꯩꯅ ꯍꯩꯅꯗꯦꯅ ꯇꯧꯗ꯭ꯔꯤꯅꯤ, ꯍꯥꯏꯗꯤ ꯅꯣꯡꯉꯥꯟꯕꯗꯩ ꯅꯨꯃꯤꯠ ꯇꯥꯐꯥꯎ ꯏꯔꯨ ꯂꯨꯕꯒ ꯀꯥꯎꯈꯩ ꯃꯤ ꯂꯥꯌꯦꯡꯕꯗꯣ, ꯑꯩ ꯀꯣꯏꯕ ꯆꯠꯄꯒ ꯑꯝꯇ ꯐꯪꯗꯣꯏ ꯃꯥꯟꯗꯦꯅ ꯑꯩꯅ ꯇꯣꯛꯈ꯭ꯔꯤꯅꯤ." ꯍꯦꯟꯊꯣꯏꯕꯤꯗꯨ ꯃꯈꯥꯗꯒꯤ ꯃꯈꯨꯠꯇꯨ ꯏꯖꯤꯗ ꯂꯥꯝꯂꯒ ꯀꯟꯅ ꯁꯤꯛꯏ꯫ ꯏꯖꯤ ꯇꯞꯅ ꯍꯦꯟꯊꯣꯏꯕꯤꯗ "ꯀꯩꯅꯣ?" ꯍꯦꯟꯊꯣꯏꯕꯤꯅ "ꯍꯜꯂꯁꯤ, ꯅꯪ ꯉꯥꯎꯔꯦ." ꯏꯖꯤꯅ "ꯀꯩꯅꯣ, ꯆꯥꯗ꯭ꯔꯤ ꯑꯩ ꯑꯝꯇ ꯉꯥꯏꯈꯣ." ꯍꯥꯏꯔꯒ ꯑꯆꯥꯄꯣꯠꯁꯤꯡꯗꯨ ꯆꯥꯔꯤ꯫ ꯔꯣꯅꯥꯜ ꯀꯣꯜ ꯑꯃ ꯂꯥꯛꯂꯤꯕꯗꯨ ꯄꯥꯏꯔꯒ ꯉꯥꯏꯍꯥꯛ ꯋꯥꯔꯤ ꯁꯥꯟꯅꯔꯕ ꯇꯨꯡꯗ "ꯁꯤꯁꯇꯔ ꯄꯦꯅꯥꯎ, ꯑꯗꯒꯤ ꯏꯖꯤ, ꯑꯗꯨꯒ ꯐ꯭ꯔꯦꯟꯁꯤꯒ ꯑꯩ ꯀꯣꯟꯅ ꯃꯇꯥꯡ ꯆꯥꯕ ꯑꯃꯗ ꯑꯃꯨꯛ ꯄꯨꯟꯁꯤ, ꯉꯁꯤꯗꯤ ꯑꯔꯖꯦꯟ ꯀꯣꯜ ꯑꯃ ꯂꯥꯛꯑꯦ, ꯑꯩ ꯍꯜꯂꯝꯃꯒꯦ ꯃꯌꯥꯝ, ꯕꯤꯜꯁꯇꯣ ꯑꯣꯜꯔꯦꯗꯤ ꯄꯦꯗ ꯇꯧꯔꯝꯃꯕꯅꯤꯀꯣ, ꯀꯩꯀꯩ ꯂꯧꯔꯝꯈꯣꯒꯦ?" ꯄꯦꯅꯥꯎꯅ "ꯀꯩꯒꯤꯅꯣ ꯁꯥꯔ, ꯑꯩꯈꯣꯏꯅ ꯄꯤꯗꯧꯅꯤ, ꯀꯩꯝꯇꯁꯨ ꯆꯥꯗ꯭ꯔꯤ ꯁꯥꯔ." ꯔꯣꯅꯥꯜꯅ "ꯌꯥꯔꯦ,
Noi enjoy ngahak to ko. Ai thoge. Awat apa larisu. Feel free to call me. Hairam laga thokri. Hekcha kibaga Benauga. Henthoi bigana. Easy da yengduna. Nang sono do tarokana habi natro. Henthoi bina. Aduni. Sono churi do kaigino habi nida. Benauna. Migi profession dubu amuk hulaga ngangi iba. Aduga nangonda angawi sono subi haidrade. Henthoi bina. Mina ne. Nangning mana loiramani haiba. Kaino mana ngangi miyamdo. Mangi tabak khanba khandaba adagi nupaga su ko thorke tawri. Ai di bako. Benauna. Nang haisini. Ibiyama nang amako. Nang haisini nang. Izina. As. Yareba. Nupa ne na. Potato man badugi. Ngang maloi jingay. Henthoi bina. Machin meli. Benauna. Sir. Kay. Ronalna. Aigi koche. Sida kauramina. Izida. Ngaglap yelam laga sakri. Benauna. Ai ko. Ai hati ga hatlom ta. Henthoi. Aigi kokse. Kainam tawkhale. Amta hatlo law bai. Izi. Mamanabi anina. Mayumna thilam laga changakpani. Subitana. Phone toge tawramini hosita. Ka yarure. Izina. Asapot chariba. Subitana. Aina ne. Nga masa ma lerpani. Taroga saningbro. Thonga saningbro. Izina. As. Aine. Chaka sangroida. Asapot taptay sari. Ima saro. Adung ngasidi. Subitana. Sigida. Grocery ma leibado. Khangbro. Aigina hanjatpado. Khangi kaino. Adagi mana masing kra laro si. Chatret ni. Sidagi yengane. Awada palo ni laro. Kobi fus yaro ko. Izina. Hoi. Paisa do pairaga thokre. Subitana. Aima. Mapi moro kasi. Hongaga irenjina sa tawinningi. Mahonga mani na masidia. Izi dukanya ubaga. Lawdaba singdu tap hapsili. Mabilna. Hey. Adugi padigom dudi. Aina thamini. Aina lawgina. Izina. As. Chalom ta. Mutnagane. Nungai tabane. Dawga yaroi. Mabilna. Ais. Dress kasi. Change tawramina. Ado nang si. Dress design fazabadi. Yam setleba. Ado. Combination di. Isan sana ba muwatli ko? Izina. Kobi sina ne. Nakok do thoma di. Amta ne. Hai sinang. Mabilna. Nangi mingwat.